ꯏꯁꯣꯛ ꯆꯤꯡꯐꯨ ꯅꯤꯡꯊꯧ ꯁꯦꯝꯕꯤꯂꯩꯃ ꯊꯧꯒꯜ ꯂꯨꯞ ꯑꯃꯗꯤ ꯏꯁꯣꯛ ꯒ꯭ꯔꯥꯝ ꯄꯟꯆꯥꯌꯠ ꯄꯨꯟꯅ ꯈꯨꯠꯁꯝꯅꯅ ꯁꯤꯟꯗꯨꯅ ꯃꯔꯤꯔꯛꯁꯨꯕ ꯑꯣꯏꯅ ꯆꯍꯤ ꯑꯁꯤꯒꯤ ꯀꯣꯁꯦꯝ ꯑꯃꯗꯤ ꯕꯣꯁꯦꯝ ꯂꯧꯕ ꯀ꯭ꯂꯥꯁ 12 ꯑꯦꯛꯖꯥꯝ ꯑꯃꯗꯤ ꯀ꯭ꯂꯥꯁ 10 ꯑꯦꯛꯖꯥꯝꯗ ꯃꯥꯔꯛ ꯋꯥꯡꯅ ꯐꯪꯗꯨꯅ ꯃꯥꯏ ꯄꯥꯛꯂꯛꯂꯕ ꯃꯍꯩꯔꯣꯏꯁꯤꯡ ꯇꯔꯥꯝꯅ ꯑꯣꯛꯄꯒꯤ ꯂꯣꯏꯅꯅ ꯃꯦꯔꯤꯇꯣꯔꯤꯌꯁ ꯀꯦꯁ ꯑꯦꯋꯥꯔꯗ ꯌꯦꯟꯊꯣꯛꯄꯒꯤ ꯊꯧꯔꯝ ꯑꯃ ꯆꯤꯡꯐꯨ ꯅꯤꯡꯊꯧ ꯂꯥꯏ ꯍꯔꯥꯎꯕꯨꯡꯗ ꯄꯥꯡꯊꯣꯛꯈ꯭ꯔꯦ꯫ ꯊꯧꯔꯝ ꯑꯗꯨꯗ ꯅꯝꯕꯣꯜ ACꯒꯤ MLA ꯂꯣꯏꯅꯅ Ex Education and Law Minister Th Basantakumar, ꯏꯁꯣꯛ ꯒ꯭ꯔꯥꯝ ꯄꯟꯆꯥꯌꯠꯀꯤ ꯆꯦꯌꯔꯄꯔꯁꯟ W Deven, SDO, BDO Nambol T Shyamkumar ꯂꯩꯃꯄꯣꯛꯄꯝ, ꯖꯤꯂꯥ ꯄꯔꯤꯁꯗ member K James, PRDA secretary L ꯁꯨꯔꯟꯖꯣꯏ ꯑꯃꯗꯤ ꯁꯤꯅꯤꯌꯔ ꯀꯦꯔꯤꯌꯔ ꯀꯥꯎꯟꯁꯤꯂꯔ ꯁꯤꯂꯣꯃꯤ ꯁꯟꯖꯦꯝꯕꯝꯅ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯊꯧꯔꯝ ꯑꯗꯨꯗ ꯀ꯭ꯂꯥꯁ 12ꯀꯤ ꯑꯣꯏꯅ ꯃꯍꯩꯔꯣꯏ 12 ꯑꯃꯗꯤ ꯀ꯭ꯂꯥꯁ 10ꯒꯤ ꯑꯣꯏꯅ ꯃꯍꯩꯔꯣꯏ 62 ꯄꯨꯟꯅ ꯃꯍꯩꯔꯣꯏ 74ꯗ ꯀꯦꯁ ꯄ꯭ꯔꯥꯏꯖ ꯑꯃꯗꯤ ꯁꯔꯇꯤꯐꯤꯀꯦꯠ ꯄꯤꯗꯨꯅ ꯏꯀꯥꯏ ꯈꯨꯝꯅꯕ ꯎꯠꯈꯤ꯫ ꯊꯧꯔꯝ ꯑꯗꯨꯒ ꯃꯔꯤ ꯂꯩꯅꯅ MLA Th ꯕꯁꯟꯇꯀꯨꯃꯥꯔꯅ ꯐꯣꯡꯗꯣꯛꯈꯤꯕꯗ, ꯃꯍꯩꯔꯣꯏꯁꯤꯡ ꯑꯉꯥꯡꯁꯤꯡꯅ ꯃꯥꯏ ꯄꯥꯛꯅꯕ ꯍꯣꯠꯅꯕꯗ discipline, soft skill, hard work ꯂꯩꯕ ꯆꯪꯏ꯫ ꯑꯉꯥꯡ ꯑꯃ ꯁꯦꯝꯕꯗ ꯄꯦꯔꯦꯟꯇꯤꯡ ꯌꯥꯝꯅ ꯗꯔꯀꯥꯔ ꯑꯣꯏ꯫ ꯃꯃꯥ ꯃꯄꯥ ꯑꯣꯏꯕꯁꯤꯡꯅꯁꯨ ꯏꯁꯥ ꯏꯁꯥꯅ ꯑꯉꯥꯡꯁꯤꯡꯒꯤ ꯃꯃꯥꯡꯗ ꯐꯖꯕ ꯋꯥꯍꯩ ꯋꯥꯇꯥ ꯁꯤꯖꯤꯟꯅꯗꯨꯅ ꯃꯈꯣꯏꯒꯤ ꯃꯃꯥꯡꯗ ꯑꯦꯛꯖꯥꯝꯄꯜ ꯄꯤꯗꯨꯅ ꯒꯥꯏꯗ ꯇꯧꯕꯤꯕ ꯆꯪꯏ ꯍꯥꯏꯈꯤ꯫ ꯗꯦꯂꯤ ꯔꯨꯇꯤꯟ, ꯗꯤꯁꯤꯄ꯭ꯂꯤꯟ, ꯀꯟꯅ ꯍꯣꯠꯅꯕ, ꯍꯥꯔꯗ ꯋꯥꯔꯛ, ꯀꯟꯅ ꯍꯣꯠꯅꯗ꯭ꯔꯗꯤ ꯁꯛꯁꯦꯁ ꯁꯨꯡꯑꯣꯏ ꯑꯣꯏꯔꯣꯏ꯫ ꯍꯣꯠꯅꯕ ꯌꯥꯎꯗ꯭ꯔꯕ ꯐ꯭ꯔꯤꯗ ꯂꯥꯛꯄ ꯄꯣꯠ ꯁꯨꯡꯂꯩ ꯂꯩꯔꯣꯏ ꯄ꯭ꯔꯤꯊꯤꯕꯤꯗꯅꯦ꯫ ꯐ꯭ꯔꯤꯗ ꯑꯩꯗꯤ ꯊꯕꯛ ꯑꯃ ꯐꯪꯒꯅꯤ ꯍꯥꯏꯗꯤ ꯌꯥꯔꯣꯏꯀꯣ, ꯍꯣꯠꯅꯗꯕ ꯌꯥꯔꯣꯏ꯫ ꯅꯪꯒꯤ ꯍꯥꯔꯗ ꯋꯥꯔꯛ ꯆꯪꯒꯅꯦꯕ꯫ ꯑꯗꯨꯒ ꯂꯣꯏꯅꯅ ꯉꯁꯤ ꯑꯩꯈꯣꯏꯅ ꯍꯣꯠꯅꯔꯤꯁꯦ ꯑꯇꯩ ꯅꯠꯇꯦ, ꯅꯣꯏ ꯃꯌꯥꯝ ꯌꯨꯠꯁꯤꯡꯒꯤ ꯐ꯭ꯌꯨꯆꯔ ꯁꯦꯝꯅꯕ, ꯃꯅꯤꯄꯨꯔꯒꯤ ꯑꯗꯨꯒꯨꯝꯕ ꯇꯨꯡꯗ ꯂꯥꯛꯀꯗꯧꯔꯤꯕ ꯃꯇꯝꯁꯦ ꯌꯨꯝꯕꯤ ꯑꯣꯏꯒꯗꯧꯔꯤꯕ ꯁꯥꯇ꯭ꯔ ꯁꯥꯇ꯭ꯔꯤꯁꯤꯡ ꯐ꯭ꯌꯨꯆꯔ ꯁꯦꯝꯕꯁꯦ ꯑꯩꯈꯣꯏꯒꯤ ꯗ꯭ꯌꯨꯇꯤꯅꯦꯕ꯫ ꯑꯦꯁ ꯄꯕ꯭ꯂꯤꯛ ꯔꯤꯄ꯭ꯔꯖꯦꯟꯇꯦꯇꯤꯚ ꯑꯣꯏꯅ ꯑꯍꯜ ꯂꯃꯟꯁꯤꯡꯒꯤ ꯁꯦꯕꯥ ꯇꯧꯕ, ꯂꯩꯀꯥꯏꯗꯨꯒꯤ ꯁꯦꯝꯒꯠ ꯁꯥꯒꯠꯄ ꯑꯩꯈꯣꯏ ꯃꯌꯥꯝ ꯄꯨꯟꯅ ꯇꯥꯟꯅꯔꯒ ꯇꯧꯃꯤꯟꯅꯕ, ꯑꯗꯨꯒ ꯈ꯭ꯋꯥꯏ ꯃꯔꯨꯗꯤ ꯌꯨꯠꯁꯤꯡ, ꯁꯥꯇ꯭ꯔ ꯁꯥꯇ꯭ꯔꯤꯁꯤꯡ ꯅꯣꯏꯁꯦ, ꯅꯣꯏꯕꯨ ꯅꯣꯏꯒꯤ ꯐ꯭ꯌꯨꯆꯔ ꯁꯦꯝꯕ, ꯀꯦꯔꯤꯌꯔ ꯁꯦꯝꯕ, ꯊꯕꯛ ꯇꯧꯍꯟꯕ, ꯒꯦꯟꯐꯨꯜ ꯑꯦꯝꯄ꯭ꯂꯣꯏꯃꯦꯟ ꯇꯧꯍꯟꯕ, ꯑꯗꯨꯒ ꯌꯥꯝꯅ ꯂꯥꯛꯀꯗꯧꯔꯤꯕ ꯃꯇꯝꯁꯦ ꯀꯣꯝꯄꯤꯇꯤꯇꯤꯞ ꯃꯇꯝ ꯑꯃ ꯑꯣꯏꯅꯦꯕ꯫ ꯊꯕꯛꯁꯦ ꯈꯔꯗꯪ ꯂꯩꯔꯒ ꯃꯤꯗꯤ ꯌꯥꯝ ꯂꯩꯔꯦꯕ ꯍꯧꯖꯤꯛ꯫ ꯃꯅꯤꯄꯨꯔꯗ ꯍꯥꯏꯔꯁꯤꯀꯣ, ꯅꯣꯏ ꯏꯕꯨꯡꯉꯣ ꯁꯥꯇ꯭ꯔꯁꯤꯡ, ꯁ꯭ꯇꯨꯗꯦꯟꯠꯁꯤꯡ, ꯃꯁꯤ ꯃꯨꯟꯅ ꯇꯥꯎ꯫ ꯃꯅꯤꯄꯨꯔꯗꯅꯦ ꯍꯧꯖꯤꯛ ꯏꯖꯨꯀꯦꯇꯦꯠ ꯑꯣꯏꯔꯕ, ꯒ꯭ꯔꯦꯖꯨꯑꯦꯁꯟ ꯇꯧꯔꯕ, ꯏꯖꯨꯀꯦꯇꯦꯠ ꯑꯟꯑꯦꯝꯄ꯭ꯂꯣꯏꯗ, ꯊꯕꯛꯇꯤ ꯐꯪꯗ꯭ꯔꯤꯕ ꯃꯤꯁꯦ ꯂꯥꯈ 7-8 ꯍꯦꯟꯅ ꯂꯩꯔꯦꯕ꯫ ꯒꯣꯔꯃꯦꯟ ꯖꯣꯕꯅꯅꯦ ꯂꯥꯈ 1 ꯐꯥꯎ ꯌꯧꯗꯦꯕ, 80-90 ꯊꯥꯎꯖꯟ ꯑꯃꯨꯛꯇꯅꯦꯕ꯫ ꯑꯗꯨ ꯑꯣꯏꯔꯗꯤ ꯂꯥꯈ 7-8ꯗꯣ 80-90 ꯊꯥꯎꯖꯟꯁꯤꯗ ꯐꯤꯠ ꯇꯧꯅ ꯍꯣꯠꯅ ꯀꯌꯥꯝ ꯋꯥꯅꯤ? ꯑꯗꯨ ꯑꯣꯏꯔꯗꯤ ꯀꯦꯔꯤꯌꯔꯁꯦ ꯁ꯭ꯀꯤꯜ ꯗꯦꯕꯂꯞꯃꯦꯟ ꯂꯣꯝꯗ ꯀꯔꯝꯍꯥꯏꯅ ꯇꯧꯔꯒ ꯑꯩ ꯀꯝꯄ꯭ꯌꯨꯇꯔ ꯇꯝꯍꯧꯁꯤꯒꯦ, ꯍꯦꯟꯅ ꯑꯩ ꯀꯔꯝꯍꯥꯏꯅ ꯇꯧꯔ ꯍꯣꯠꯅꯔꯒ ꯊꯕꯛ ꯐꯪꯅꯕ ꯍꯣꯠꯅꯁꯤꯒꯦ ꯍꯥꯏꯕꯁꯦ ꯍꯧꯖꯤꯛꯇꯒꯤ ꯍꯧꯅ ꯈꯪꯗꯕ ꯌꯥꯗ꯭ꯔꯦꯕ꯫ ꯃꯃꯥ ꯃꯄꯥꯁꯤꯡꯅ ꯋꯥꯔꯤꯁꯦ ꯑꯇꯩ ꯅꯠꯇꯦ, ꯏꯆꯥꯁꯤꯡꯁꯦ ꯀꯔꯝꯍꯥꯏꯅ ꯇꯧꯔ ꯊꯕꯛ ꯐꯪꯍꯟꯒꯗꯒꯦ, ꯏꯆꯥꯁꯤꯡꯁꯦ ꯇꯨꯡꯗ ꯂꯥꯛꯀꯗꯣꯏ ꯃꯇꯝꯁꯤꯗ ꯀꯔꯝꯍꯥꯏꯅ ꯇꯧꯔ ꯏꯪꯅ ꯇꯞꯅ ꯂꯩꯍꯧꯕ ꯑꯩꯈꯣꯏꯅ ꯁꯤꯟꯕ ꯌꯥꯒꯗꯒꯦ ꯍꯥꯏꯕꯗꯣ, ꯃꯗꯨꯅꯦ ꯃꯃꯥ ꯃꯄꯥꯁꯤꯡꯅ ꯍꯧꯖꯤꯛ ꯈꯜꯂꯤꯁꯦ, ꯋꯥꯔꯤꯁꯦ꯫ ꯃꯁꯤ ꯑꯩꯈꯣꯏ ꯃꯌꯥꯝꯅ ꯇꯥꯟꯅꯔꯒ ꯑꯦꯝꯄ꯭ꯂꯣꯏꯃꯦꯟ ꯐꯪꯍꯟꯅꯕ, ꯃꯦꯛꯁꯤꯃꯝ ꯑꯩꯈꯣꯏꯒꯤ ꯂꯩꯔꯤꯕ ꯁꯥꯇ꯭ꯔ ꯁꯥꯇ꯭ꯔꯤꯁꯤꯡꯗ ꯑꯦꯝꯄ꯭ꯂꯣꯏꯃꯦꯟ ꯖꯦꯅꯦꯔꯦꯠ ꯇꯧꯅꯕꯒꯤ ꯍꯣꯠꯅꯕꯁꯦ, ꯁꯦꯜꯐ ꯑꯦꯝꯄ꯭ꯂꯣꯏꯃꯦꯟꯁꯨ ꯌꯥꯝ ꯗꯔꯀꯥꯔꯅꯤ꯫ ꯑꯦꯟꯇꯔꯄ꯭ꯔꯦꯅꯣꯔ ꯑꯣꯏꯕ, ꯑꯩꯒꯤ ꯏꯁꯥꯒꯤ ꯕꯤꯖꯤꯅꯦꯁ ꯇꯧꯖꯕ, ꯂꯣꯏꯅꯃꯛ ꯇꯧꯕ ꯌꯥꯏ꯫ ꯇꯧꯕꯇꯕꯨ ꯈ꯭ꯋꯥꯏꯗꯒꯤ ꯑꯩꯅ